ꯑꯗꯨꯝ ꯌꯥꯝ ꯑꯩꯁꯦ ꯃꯕꯨꯛ ꯊꯤꯟꯅ ꯅꯨꯡꯉꯥꯏꯇꯅ ꯂꯩꯔꯝꯃꯤꯅꯦꯕꯀꯣ ꯑꯗꯣ ꯃꯌꯥꯝꯅꯁꯨ ꯀꯩꯅꯣꯝ ꯍꯥꯏ ꯀꯥꯏꯅ ꯅꯣꯏ ꯄꯦꯠ ꯁꯤꯖꯤꯟꯅꯕ ꯃꯇꯝꯗ ꯂꯤꯛ ꯑꯣꯏꯕꯁꯦ ꯇꯧꯕ꯭ꯔꯥ ꯑꯩꯗꯤ ꯌꯥꯝ ꯇꯧꯋꯦ ꯊꯧꯗꯣꯛꯁꯨ ꯃꯌꯥꯝ ꯊꯣꯛꯈ꯭ꯔꯦ ꯑꯗꯣ ꯍꯥꯏꯔꯔꯣꯏꯒꯦ ꯁꯤꯒꯕꯨꯗꯤ ꯑꯗꯨꯗꯣ ꯃꯌꯥꯝ ꯑꯗꯨꯝ ꯎꯄꯥꯏ ꯂꯩꯇꯦ ꯑꯩꯈꯣꯏ ꯄꯦꯠꯁꯦ ꯑꯗꯨꯝ ꯁꯤꯖꯤꯟꯅꯅ ꯂꯩ ꯑꯗꯣ ꯍꯧꯖꯤꯛꯀꯣ ꯄꯦꯟꯇꯤꯗꯁꯨ ꯂꯥꯛꯑꯦꯕꯀꯣ ꯄꯦꯠꯀꯤ ꯃꯍꯨꯠꯇ ꯑꯗꯣ ꯃꯌꯥꯝꯗꯁꯨ ꯑꯩ ꯎꯠꯂꯛꯀꯦ ꯅꯣꯏꯅ ꯎꯈꯤꯕ ꯇꯥꯔꯒꯗꯤ ꯀꯃꯦꯟ ꯇꯧꯔꯝꯃꯣ ꯎꯗꯕ ꯇꯥꯔꯒꯗꯤ ꯑꯩꯒꯤ ꯚꯤꯗꯤꯑꯣꯁꯦ ꯌꯦꯡꯉꯒ ꯑꯗꯨꯝ ꯈꯪꯒꯅꯤ ꯁꯤꯗ ꯂꯩꯌꯦꯕꯀꯣ ꯑꯩꯒꯤ ꯃꯈꯨꯠꯇ ꯑꯩꯅ ꯍꯧꯖꯤꯛ ꯄꯥꯏꯔꯤꯁꯦ Evereve Disposable ꯄꯤꯔꯤ ꯄꯦꯟꯇꯤꯅꯤ ꯁꯤꯅ ꯃꯃꯥꯡꯗ ꯁꯤꯖꯤꯟꯅꯕ ꯅꯣꯔꯃꯦꯜ ꯄꯦꯠꯇꯨꯅ ꯁꯤꯖꯤꯟꯅꯕꯀꯣ ꯁꯤꯁꯦ ꯅꯨꯡꯉꯥꯏꯇꯕꯒꯤ ꯅꯠꯇꯦ ꯅꯨꯡꯉꯥꯏ ꯑꯗꯨꯒꯁꯨ 360 protection ꯄꯤꯕ ꯅꯣꯔꯃꯦꯜ ꯁꯦꯟꯇ꯭ꯔꯤ ꯄꯦꯠꯅ ꯉꯥꯏꯇ ꯆꯦꯟꯖ ꯇꯧꯕꯁꯨ ꯃꯊꯧ ꯇꯥꯏꯅ ꯑꯗꯣ ꯁꯤꯒꯤ ꯄꯦꯟꯇꯤꯁꯤꯗꯤ ꯆꯦꯟꯖ ꯇꯧꯕ ꯃꯊꯧ ꯇꯥꯔꯣꯏ ꯑꯗꯨꯒ ꯅꯣꯔꯃꯦꯜ ꯄꯦꯟꯇꯤꯗꯒꯤ ꯁꯤꯒꯤ ꯗꯤꯐ꯭ꯔꯦꯟꯁ ꯍꯥꯏꯔꯒꯗꯤ 4 times more absorption ꯄꯤꯗꯣꯏꯅꯤ 12 hours long stayꯁꯨ ꯂꯩꯗꯣꯏꯅꯦꯕꯀꯣ ꯍꯥꯏꯕꯗꯤ ꯍꯦꯚꯤ ꯐ꯭ꯂꯣ ꯑꯣꯏꯕꯒꯤꯁꯤꯡꯒꯤ ꯑꯣꯏꯔꯗꯤ ꯌꯥꯝ ꯅꯨꯡꯉꯥꯏꯕꯅꯦꯕꯀꯣ ꯑꯩ ꯏꯁꯥꯃꯛ ꯑꯦꯛꯁꯄꯤꯔꯤꯌꯦꯟꯁ ꯇꯧꯔꯒ ꯃꯌꯥꯝꯗ ꯍꯥꯏꯖꯔꯤꯗꯣ ꯑꯩꯅ ꯁꯤꯒ ꯎꯠꯂꯤꯁꯦ ꯃꯤꯄꯨꯝ ꯈꯨꯗꯤꯡꯃꯛꯁꯨ ꯁꯤꯖꯤꯟꯅꯕ ꯌꯥꯒꯅꯤ ꯑꯣꯜ ꯁꯥꯏꯖꯇ ꯑꯦꯚꯦꯂꯦꯕꯜ ꯑꯣꯏꯕꯅꯦꯕꯀꯣ ꯑꯗꯣ ꯃꯌꯥꯝ ꯑꯩ ꯒꯦꯔꯦꯟꯇꯤꯒ ꯂꯣꯏꯅꯅ ꯍꯥꯏꯗꯣꯏꯅꯤ ꯅꯣꯏꯅ ꯑꯃꯨꯛꯄꯨ ꯁꯤꯖꯤꯟꯅꯔꯕ ꯁꯤꯁꯦ ꯁꯨꯡꯊꯥ ꯊꯥꯗꯣꯛꯅꯤꯡ